ꯄꯣꯔꯠꯂꯦꯟꯗ ꯃꯩꯇꯩ ꯑꯃ ꯇꯝꯊꯤꯅ ꯐꯨꯗꯔꯛꯄꯗꯒꯤ ꯁꯤꯅꯤꯡꯁꯤꯠꯇ ꯍꯤꯡꯍꯧꯔꯦ꯫ ꯑꯥꯏ ꯀꯥꯔꯗ ꯆꯦꯛ ꯇꯧꯔꯒ ꯃꯩꯇꯩꯅꯤ ꯈꯪꯕꯗꯒꯤ ꯈꯣꯡ ꯈꯨꯠ ꯄꯨꯟꯁꯤꯜꯂꯒ ꯐꯨꯔꯛꯈꯤꯕꯅꯤ ꯍꯥꯏꯔꯤ꯫ ꯀꯥꯡꯄꯣꯛꯄꯤ ꯗꯤꯁꯇ꯭ꯔꯤꯛꯀꯤ ꯀꯣꯠꯂꯦꯟꯗ ꯑꯁꯥꯝꯗꯒꯤ ꯇꯥꯏꯔꯦꯟꯄꯣꯛꯄꯤꯗ ꯔꯦꯜꯋꯦꯒꯤ ꯊꯕꯛ ꯁꯨꯕ ꯂꯥꯛꯄ ꯃꯩꯇꯩ ꯃꯆꯥ ꯑꯃ ꯁꯛꯈꯪꯗꯕꯁꯤꯡꯅ ꯇꯝꯊꯤꯅ ꯐꯨꯔꯛꯄꯗꯒꯤ ꯁꯤꯅꯤꯡꯁꯤꯠꯇ ꯍꯤꯡꯍꯧꯔꯦ꯫ ꯑꯥꯏ ꯀꯥꯔꯗ ꯆꯦꯛ ꯇꯧꯔꯒ ꯃꯩꯇꯩꯅꯤ ꯍꯦꯛ ꯈꯪꯂꯛꯄꯗꯒꯤ ꯈꯣꯡ ꯈꯨꯠ ꯃꯥꯏ ꯃꯤꯠ ꯄꯨꯟꯁꯤꯜꯂꯒ ꯆꯤꯡꯂꯛꯇ ꯄꯨꯁꯤꯜꯂꯒ ꯐꯨꯔꯛꯈꯤꯕꯅꯤ ꯍꯥꯏꯔꯤ꯫ ꯊꯧꯗꯣꯛ ꯑꯁꯤ ꯊꯥ ꯑꯁꯤꯒꯤ 27ꯀꯤ ꯅꯨꯃꯤꯗꯥꯡꯋꯥꯏꯔꯝꯗ ꯊꯣꯛꯈꯤꯕꯅꯤ꯫ ꯍꯧꯖꯤꯛ ꯍꯧꯖꯤꯛ ꯁꯛꯈꯪꯗꯕꯁꯤꯡ ꯑꯗꯨꯅ ꯐꯨꯔꯛꯄꯗꯒꯤ ꯔꯤꯝꯁ ꯍꯣꯁꯄꯤꯇꯥꯜꯗ ꯂꯥꯏꯀꯠꯅꯗꯨꯅ ꯂꯩꯔꯤꯕ ꯃꯩꯇꯩ ꯃꯆꯥ ꯑꯁꯤ ꯑꯁꯥꯝꯒꯤ ꯀꯔꯤꯝꯒꯟꯖ ꯗꯤꯁꯇ꯭ꯔꯤꯛꯀꯤ ꯊꯥꯅꯥ ꯔꯇꯥꯕꯥꯔꯤꯗꯒꯤ ꯆꯍꯤ 35ꯔꯣꯝ ꯁꯨꯔꯕ ꯃꯤꯑꯣꯏꯅꯤ꯫ ꯃꯍꯥꯛꯀꯤ ꯃꯅꯪꯒꯜꯒꯤ ꯁꯔꯨꯛ ꯑꯃꯗꯤ ꯃꯄꯥꯝꯕꯣꯝ ꯑꯅꯤꯗ ꯆꯩꯅ ꯐꯨꯕꯒꯤ ꯃꯃꯤ ꯇꯥꯔꯝꯈꯤ꯫ ꯃꯍꯥꯛꯀꯤ ꯑꯄꯣꯛꯄ ꯑꯃꯁꯨꯡ ꯑꯄꯣꯛꯄꯤ ꯂꯩꯈꯤꯗ꯭ꯔꯦ꯫ ꯃꯍꯥꯛ ꯆꯈꯥꯎꯒꯤ ꯂꯥꯟꯒꯤꯗꯃꯛ ꯇꯥꯏꯔꯦꯟꯄꯣꯛꯄꯤꯒꯤ ꯔꯦꯜꯋꯦ ꯇ꯭ꯔꯦꯛꯀꯤ ꯌꯣꯠ ꯁꯨꯕꯒꯤ ꯊꯕꯛ ꯁꯨꯕ ꯂꯥꯛꯈꯤꯕꯅꯤ꯫ ꯃꯍꯥꯛ ꯚꯦꯟꯁꯔ ꯀꯝꯄꯅꯤꯒꯤ ꯃꯈꯥꯗ ꯃꯅꯤꯄꯨꯔꯗ ꯊꯕꯛ ꯁꯨꯕ ꯂꯥꯛꯈꯤꯕꯅꯤ꯫ ꯁꯛꯈꯪꯗꯕꯁꯤꯡꯅ ꯐꯨꯔꯛꯄꯗꯒꯤ ꯂꯥꯏꯀꯠꯅꯗꯨꯅ ꯂꯩꯔꯤꯕ ꯃꯤꯑꯣꯏ ꯑꯁꯤꯅ ꯄꯥꯎꯆꯦ ꯑꯁꯤꯗ ꯍꯥꯏ, ꯃꯍꯥꯛꯀꯤ ꯊꯕꯛ ꯁꯨꯐꯝ ꯇꯥꯏꯔꯦꯟꯄꯣꯛꯄꯤ ꯌꯧꯗ꯭ꯔꯤꯉꯩ ꯀꯣꯠꯂꯦꯟ ꯕꯖꯥꯔ ꯃꯌꯥꯗ ꯃꯈꯣꯏꯅ ꯇꯣꯡꯂꯛꯄ ꯒꯥꯔꯤ ꯀ꯭ꯔꯨꯖꯔ ꯑꯗꯨ ꯈꯥꯝꯂꯒ ꯑꯇꯣꯞꯄ ꯒꯥꯔꯤ ꯑꯃꯗ ꯇꯣꯡꯅꯅꯕ ꯊꯧꯔꯥꯡ ꯇꯧꯈꯤ꯫ ꯒꯥꯔꯤ ꯑꯗꯨꯗꯒꯤ ꯀꯨꯝꯊꯔꯛꯄ ꯃꯇꯝꯗ ꯁꯛꯈꯪꯗꯕ ꯃꯤꯑꯣꯏ ꯑꯍꯨꯝꯅ ꯆꯪꯁꯤꯜꯂꯛꯂꯒ ꯑꯥꯏꯗꯦꯟꯇꯤꯇꯤ ꯀꯥꯔꯗ ꯆꯦꯛ ꯇꯧꯔꯛꯈꯤ꯫ ꯃꯇꯝ ꯑꯗꯨꯗ ꯃꯩꯇꯩꯅꯤ ꯈꯪꯕꯗꯒꯤ ꯃꯈꯣꯏꯅ ꯈꯣꯡ ꯈꯨꯠ ꯑꯃꯁꯨꯡ ꯃꯥꯏ ꯃꯤꯠ ꯄꯨꯟꯁꯤꯟꯈꯤ꯫ ꯃꯈꯣꯏꯁꯤꯡ ꯑꯗꯨ ꯃꯩꯇꯩꯂꯣꯟ ꯉꯥꯡꯉꯤ ꯑꯃꯗꯤ ꯃꯔꯣꯜ ꯈꯣꯏꯕ ꯇ꯭ꯔꯥꯏꯕꯦꯜ ꯑꯣꯏꯒꯅꯤ ꯈꯜꯂꯤ꯫ ꯃꯈꯣꯏꯅ ꯀꯗꯥꯏꯗ ꯆꯠꯄꯅꯣ, ꯀꯩꯗꯧꯕ ꯂꯥꯛꯄꯅꯣ ꯍꯥꯏꯅ ꯍꯪꯂꯛꯈꯤ꯫ ꯃꯗꯨ ꯍꯦꯛ ꯍꯪꯕ ꯂꯣꯏꯔꯕ ꯃꯇꯨꯡ ꯃꯩꯇꯩ ꯃꯆꯥꯅꯤ ꯈꯪꯕꯗꯒꯤ ꯈꯣꯡ ꯈꯨꯠ ꯑꯃꯁꯨꯡ ꯃꯥꯏ ꯃꯤꯠ ꯄꯨꯟꯁꯤꯟꯗꯨꯅ ꯆꯤꯡꯂꯣꯝꯗ ꯄꯨꯈꯠꯂꯛꯈꯤꯕꯅꯤ꯫ ꯃꯗꯨꯒꯤ ꯃꯇꯨꯡ ꯃꯤꯑꯣꯏ ꯑꯍꯨꯝ ꯑꯗꯨꯅ ꯇꯝꯊꯤꯅ ꯐꯨꯔꯛꯈꯤꯕꯅꯤ꯫ ꯃꯁꯤꯒꯤ ꯃꯇꯨꯡ ꯋꯥꯈꯜ ꯇꯥꯔꯛꯄ ꯃꯇꯝꯗ ꯀꯣꯠꯂꯦꯟꯗ ꯂꯩꯕ ꯑꯁꯥꯝ ꯔꯥꯏꯐꯜꯁꯀꯤ ꯍꯣꯁꯄꯤꯇꯥꯜꯗ ꯂꯥꯏꯀꯠꯅꯗꯨꯅ ꯂꯩꯔꯝꯈꯤ꯫ ꯃꯗꯨꯒꯤ ꯃꯇꯨꯡ ꯔꯤꯝꯁ ꯍꯣꯁꯄꯤꯇꯥꯜꯗ ꯁꯤꯐ ꯇꯧꯗꯨꯅ ꯂꯥꯏꯀꯠꯅꯗꯨꯅ ꯂꯩꯔꯛꯈꯤꯕꯅꯤ ꯍꯥꯏꯔꯤ꯫ ꯃꯍꯥꯛꯅ ꯃꯈꯥ ꯇꯥꯅ ꯍꯥꯏ, ꯊꯥ ꯑꯁꯤꯒꯤ 27ꯀꯤ ꯑꯌꯨꯛ ꯄꯨꯡ 7:30ꯔꯣꯝ ꯇꯥꯔꯛꯄ ꯃꯇꯝꯗ ꯃꯍꯥꯛ ꯃꯌꯨꯝꯗꯒꯤ ꯔꯦꯜꯋꯦꯒꯤ ꯊꯕꯛ ꯑꯁꯤ ꯁꯨꯅꯕ ꯊꯣꯔꯛꯈꯤꯕꯅꯤ꯫ ꯃꯍꯥꯛꯅ ꯄꯨꯟꯅ ꯀ꯭ꯔꯨꯖꯔ ꯒꯥꯔꯤ ꯑꯗꯨꯗ ꯃꯤꯑꯣꯏ 11 ꯊꯕꯛ ꯁꯨꯕ ꯂꯥꯛꯃꯤꯟꯅꯈꯤꯕꯅꯤ꯫ ꯃꯤꯑꯣꯏ 11 ꯑꯗꯨꯒꯤ ꯃꯅꯨꯡꯗ ꯃꯍꯥꯛ ꯈꯛꯇꯃꯛ ꯃꯩꯇꯩꯅꯤ꯫ ꯃꯅꯤꯄꯨꯔꯗ ꯍꯟꯗꯛ ꯂꯥꯛꯂꯤꯕ ꯑꯁꯤꯅ ꯑꯍꯥꯟꯕ ꯑꯣꯏꯅ ꯂꯥꯛꯄꯅꯤ꯫ ꯁꯛꯈꯪꯗꯕꯁꯤꯡ ꯑꯗꯨꯅ ꯊꯕꯛ ꯁꯨꯕ ꯂꯥꯛꯃꯤꯟꯅꯈꯤꯕ ꯃꯤꯑꯣꯏꯁꯤꯡ ꯑꯗꯨꯗꯒꯤ ꯃꯍꯥꯛ ꯈꯛꯇꯃꯛ ꯂꯩꯍꯧꯍꯟꯈꯤꯕꯅꯤ꯫ BJP MLAꯁꯤꯡꯒꯤ ꯃꯤꯐꯝꯅ ꯁꯦꯟꯇꯔꯅ ꯈꯜꯂꯛꯄ ꯂꯤꯗꯔꯗ ꯑꯌꯥꯕ ꯄꯤꯈ꯭ꯔꯦ꯫ ꯀꯥꯡꯂꯨꯞ ꯈꯨꯗꯤꯡꯃꯛ ꯌꯥꯎꯕ ꯄꯤꯁ ꯀꯃꯤꯇꯤ ꯁꯦꯝꯗꯨꯅ ꯂꯩꯔꯤꯕ ꯏꯔꯥꯡ ꯂꯣꯏꯁꯤꯟꯅꯕ ꯍꯣꯠꯅꯕꯗ ꯑꯌꯥꯕ ꯄꯤꯈ꯭ꯔꯦ꯫ ꯆꯤꯐ ꯃꯤꯅꯤꯁꯇꯔ ꯑꯣꯏꯔꯝꯕ N ꯕꯤꯔꯦꯟꯅ ꯃꯍꯥꯛꯀꯤ ꯐꯝꯗꯒꯤ ꯔꯤꯖꯥꯏꯟ ꯇꯧꯈ꯭ꯔꯕ ꯃꯇꯨꯡ ꯁ꯭ꯇꯦꯠ ꯑꯁꯤꯗ ꯄ꯭ꯔꯁꯤꯗꯦꯟꯠ ꯔꯨꯜ ꯊꯝꯂꯛꯄꯗꯒꯤ ꯂꯩꯔꯤꯕ ꯆꯔꯥꯡꯅꯕ ꯑꯁꯤꯒꯤ ꯃꯇꯥꯡꯗ ꯀꯣꯛꯍꯟꯅꯕ BJP ꯂꯦꯖꯤꯁꯂꯦꯆꯔꯁꯤꯡꯒꯤ ꯄꯥꯔꯇꯤꯒꯤ ꯑꯣꯏꯕ ꯃꯤꯐꯝ ꯑꯃ ꯉꯔꯥꯡ ꯅꯨꯃꯤꯗꯥꯡ ꯄꯥꯡꯊꯣꯛꯈ꯭ꯔꯦ꯫ ꯄꯥꯡꯊꯣꯛꯈꯤꯕ ꯃꯤꯐꯝ ꯑꯗꯨꯗ BJP ꯂꯦꯖꯤꯁꯂꯦꯆꯔꯁꯤꯡꯒꯤ ꯃꯅꯨꯡꯗ ꯃꯈꯣꯏꯒꯤ ꯑꯣꯏꯕ ꯂꯤꯗꯔ ꯑꯃ ꯃꯇꯝ ꯁꯥꯡꯅ ꯈꯟꯕ ꯉꯝꯗꯗꯨꯅ ꯂꯥꯛꯄꯗꯨ ꯀꯔꯤꯒꯨꯝꯕ ꯁꯦꯟꯇꯔꯗ ꯂꯩꯔꯤꯕ BJP ꯂꯩꯉꯥꯛꯅ ꯃꯅꯤꯄꯨꯔꯒꯤ ꯑꯣꯏꯕ BJP ꯂꯦꯖꯤꯁꯂꯦꯆꯔꯒꯤ ꯑꯣꯏꯕ ꯂꯤꯗꯔ ꯑꯃ ꯈꯜꯂꯛꯄꯗ ꯄꯨꯝꯅꯃꯛꯅ ꯌꯥꯅꯕ ꯍꯥꯏꯕ ꯋꯥꯔꯦꯞ ꯂꯧꯈ꯭ꯔꯦ꯫ ꯅꯥꯛꯄꯥꯛ ꯅꯥꯛꯄꯥꯛ ꯇꯥꯟꯅꯗꯨꯅ BJP legislature ꯄꯥꯔꯇꯤꯁꯤꯡꯒꯤ ꯃꯅꯨꯡꯗ ꯑꯃꯒ ꯑꯃꯒ ꯄꯨꯟꯁꯤꯟꯅꯧ ꯌꯥꯗꯕ ꯃꯈꯩ ꯇꯣꯈꯥꯏ ꯇꯣꯈꯥꯏ ꯀꯦꯝꯞ ꯇꯧꯗꯨꯅ ꯂꯩꯔꯝꯕ ꯑꯗꯨ ꯉꯔꯥꯡ ꯅꯨꯃꯤꯗꯥꯡ ꯄꯨꯡ 6 ꯇꯥꯕ ꯃꯇꯝꯗ BJPꯒꯤ ꯂꯤꯗꯔꯁꯨ ꯑꯣꯏꯔꯤꯕ MLA ꯑꯃꯒꯤ ꯀ꯭ꯋꯥꯔꯇꯔꯗ ꯍꯥꯏꯔꯤꯕ ꯃꯤꯐꯝ ꯑꯗꯨ ꯄꯥꯡꯊꯣꯛꯈ꯭ꯔꯦ꯫ ꯃꯤꯐꯝ ꯑꯗꯨꯗ JDUꯗꯒꯤ ꯆꯪꯂꯛꯇꯨꯅ BJPꯗ ꯌꯥꯎꯈ꯭ꯔꯕ MLAꯁꯤꯡꯁꯨ ꯁꯔꯨꯛ ꯌꯥꯈꯤ, ꯑꯗꯨꯕꯨ NPP ꯑꯃꯁꯨꯡ NPFꯀꯤ MLAꯁꯤꯡ ꯁꯔꯨꯛ ꯌꯥꯈꯤꯗ꯭ꯔꯒꯁꯨ ꯏꯟꯗꯤꯄꯦꯟꯗꯦꯟꯠ MLAꯁꯤꯡꯗꯤ ꯁꯔꯨꯛ ꯌꯥꯈꯤ ꯍꯥꯏꯅ ꯄ꯭ꯔꯦꯁꯅ ꯐꯪꯕ ꯄꯥꯎꯒꯤ ꯃꯇꯨꯡ ꯏꯟꯅ ꯍꯥꯏꯔꯤ꯫ ꯀꯔꯝꯕ MLAꯕꯨ BJP legislature party leader ꯈꯟꯒꯗꯒꯦ ꯍꯥꯏꯅ ꯅꯩꯅꯔꯛꯄ ꯃꯇꯝꯗꯗꯤ ꯍꯥꯟꯅꯒꯤ ꯃꯅꯤꯄꯨꯔꯒꯤ ꯆꯤꯐ ꯃꯤꯅꯤꯁꯇꯔ ꯑꯣꯏꯔꯝꯕꯗꯒꯤ ꯔꯤꯖꯥꯏꯟ ꯇꯧꯈ꯭ꯔꯕ N ꯕꯤꯔꯦꯟꯕꯨꯗꯤ ꯁꯦꯟꯇꯔꯒꯤ ꯂꯩꯉꯥꯛꯅ ꯑꯃꯨꯛ ꯍꯟꯅ ꯂꯦꯖꯤꯁꯂꯦꯆꯔꯒꯤ ꯂꯤꯗꯔ ꯑꯣꯏꯅ ꯈꯜꯂꯛꯄ ꯌꯥꯔꯣꯏ꯫ ꯀꯔꯤꯒꯨꯝꯕ ꯃꯍꯥꯛꯄꯨ ꯂꯤꯗꯔ ꯑꯣꯏꯅ ꯈꯜꯂꯛꯄ ꯇꯥꯔꯒꯗꯤ BJPꯒꯤ MLA ꯈꯨꯗꯤꯡꯃꯛ BJPꯗꯒꯤ ꯃꯥꯁ ꯔꯤꯖꯥꯏꯅꯦꯁꯟ ꯇꯧꯒꯅꯤ ꯍꯥꯏꯅ ꯐꯣꯡꯗꯣꯛꯅꯈꯤ ꯍꯥꯏꯔꯤ꯫ KNF-MCꯒꯤ ꯀꯃꯥꯟꯗꯔ ꯖꯔꯃꯟ ꯍꯥꯎꯀꯤꯞꯅ ꯁꯛꯂꯣꯟ ꯑꯅꯤꯒꯤ ꯁꯛꯇꯝ ꯂꯥꯡꯗꯨꯅ ꯃꯤꯌꯥꯝꯗ ꯑꯄꯪꯕ ꯁꯤꯔꯤ ꯍꯥꯏꯅ ꯐꯣꯡꯗꯣꯔꯛꯈ꯭ꯔꯦ꯫ ꯗꯤ ꯌꯨꯊ ꯑꯣꯐ ꯏꯁꯇꯔꯟ ꯖꯣꯉꯥꯝ ꯍꯧꯖꯤꯛ ꯍꯧꯖꯤꯛ ꯏꯟꯗꯤꯌꯥ ꯂꯩꯉꯥꯛꯀ ꯁꯁꯄꯦꯟꯁꯟ ꯑꯣꯐ ꯑꯣꯄꯔꯦꯁꯟ ꯁꯨꯒꯤ ꯈꯨꯌꯦꯛ ꯄꯤꯅꯔꯤꯕ KNF-MCꯒꯤ ꯀꯃꯥꯟꯗꯔ ꯏꯟ ꯆꯤꯐ Th German ꯍꯥꯎꯀꯤꯞꯅ ꯗ꯭ꯌꯨꯑꯦꯜ ꯑꯥꯏꯗꯦꯟꯇꯤꯇꯤꯒꯤ ꯔꯣꯜ ꯂꯧꯗꯨꯅ ꯃꯤꯌꯥꯝꯗ ꯃꯤꯅꯝꯕꯒꯤ ꯊꯧꯑꯣꯡ ꯆꯠꯊꯔꯦ ꯍꯥꯏꯔꯤ꯫ ꯗꯤ ꯌꯨꯊ ꯑꯣꯐ ꯏꯁꯇꯔꯟ ꯖꯣꯉꯥꯝꯅ ꯊꯥꯗꯣꯔꯛꯄ ꯆꯦꯔꯣꯜ ꯑꯃꯗ ꯍꯧꯈꯤꯕ ꯊꯥ ꯑꯁꯤꯒꯤ 28ꯗ Th German ꯍꯥꯎꯀꯤꯞꯀꯤ ꯂꯨꯆꯤꯡ ꯃꯈꯥꯗ ꯏꯟꯗꯤꯌꯥ ꯂꯩꯉꯥꯛꯀ ꯁꯨꯒꯤ ꯈꯨꯌꯦꯛ ꯄꯤꯅꯗꯨꯅ ꯂꯩꯔꯤꯕ ꯈꯨꯠꯂꯥꯏ ꯄꯥꯏꯕ ꯂꯨꯞ ꯌꯨꯅꯥꯏꯇꯦꯗ ꯀꯨꯀꯤ ꯅꯦꯁꯅꯦꯜ ꯑꯥꯔꯃꯤ, UKNAꯒꯤ ꯑꯃꯗꯤ ꯀꯨꯀꯤ ꯃꯤꯂꯤꯇꯦꯟꯠ ꯒ꯭ꯔꯨꯞꯁꯤꯡꯅ ꯃꯤꯌꯥꯝꯕꯨ ꯂꯥꯟꯅ ꯂꯝꯖꯤꯡꯗꯨꯅ ꯃꯤꯌꯥꯝꯒꯤ ꯃꯔꯛꯇ ꯆꯔꯥꯡꯅꯍꯟꯕ ꯑꯇꯝꯅꯅ ꯁꯤꯟꯈꯤꯕ ꯈꯨꯖꯤꯜ ꯊꯧꯔꯥꯡ ꯑꯗꯨ ꯌꯥꯅꯤꯡꯗꯦ꯫ Th German Haokip ꯍꯥꯏꯔꯤꯕ ꯃꯤꯑꯣꯏ ꯑꯁꯤ ꯏꯟꯗꯤꯌꯥ ꯂꯩꯉꯥꯛꯀ ꯁꯁꯄꯦꯟꯁꯟ ꯑꯣꯐ ꯑꯣꯄꯔꯦꯁꯟ ꯁꯨꯒꯤ ꯈꯨꯌꯦꯛ ꯄꯤꯅꯗꯨꯅ ꯂꯩꯔꯤꯕ KNF-MCꯒꯤ ꯀꯃꯥꯟꯗꯔ ꯏꯟ ꯆꯤꯐ ꯑꯣꯏꯕꯇ ꯅꯠꯇꯅ ꯅꯝꯊꯥꯛ ꯇꯧꯗꯨꯅ ꯌꯨꯅꯥꯏꯇꯦꯗ ꯀꯨꯀꯤ ꯅꯦꯁꯅꯦꯜ ꯑꯥꯔꯃꯤ ꯍꯥꯏꯔꯤꯕ ꯃꯤꯂꯤꯇꯦꯟꯠ ꯑꯥꯎꯠꯐꯤꯠ ꯑꯁꯤꯒꯤ ꯃꯀꯣꯛ ꯊꯣꯡꯕ ꯂꯨꯆꯤꯡꯕ ꯑꯣꯏꯗꯨꯅ ꯂꯨꯞ ꯑꯁꯤꯒꯤ ꯑꯆꯧꯕ ꯊꯧꯗꯥꯡ ꯂꯧꯔꯤꯕ ꯃꯤꯑꯣꯏ ꯑꯃꯅꯤ꯫ ZRAꯒꯤ ꯗꯤꯖꯤꯒꯅꯦꯇꯦꯗꯁꯨ ꯀꯦꯝꯞ ꯑꯃꯕꯨ UKNAꯒꯤ ꯃꯤꯂꯤꯇꯦꯟꯠꯁꯤꯡꯅ ꯀꯣꯏꯁꯤꯟꯗꯨꯅ ꯊꯝꯕꯇ ꯅꯠꯇꯅ ꯃꯐꯝ ꯑꯗꯨꯗ ꯂꯩꯕ ꯁ꯭ꯀꯨꯜ ꯑꯃꯕꯨ ꯈꯨꯗꯨꯝ ꯆꯟꯕꯇ ꯅꯠꯇꯅ ꯃꯐꯝ ꯑꯗꯨꯗ ꯂꯩꯔꯤꯕ ꯈꯨꯟꯖꯥꯁꯤꯡꯗ ꯁꯣꯐꯤꯁꯇꯤꯀꯦꯇꯦꯗ ꯋꯦꯄꯟꯁꯤꯡ ꯎꯠꯇꯨꯅ ꯃꯤꯌꯥꯝꯕꯨ ꯀꯤꯍꯟ ꯈꯪꯍꯟꯕꯒꯤ ꯊꯕꯛ ꯂꯦꯞꯇꯅ ꯆꯠꯊꯔꯤ꯫ ꯍꯧꯈꯤꯕ ꯆꯍꯤ 1998ꯇ ꯖꯣꯃꯤ ꯑꯃꯗꯤ ꯀꯨꯀꯤ ꯐꯨꯔꯨꯞꯀꯤ ꯃꯔꯛꯇ ꯄꯤꯁ ꯑꯦꯀꯣꯔꯗ ꯇꯧꯅꯈꯤꯕ ꯑꯗꯨ TH German ꯍꯥꯎꯀꯤꯞꯅ ꯇꯠꯇꯅ ꯊꯨꯒꯥꯏꯅꯕ ꯍꯣꯠꯅꯗꯨꯅ ꯃꯐꯝ ꯑꯗꯨꯗ ꯂꯩꯔꯤꯕ ꯃꯤꯌꯥꯝꯒꯤ ꯄꯨꯟꯁꯤꯗ ꯏꯪ ꯇꯞꯄ ꯊꯨꯒꯥꯏꯗꯨꯅ ꯆꯔꯥꯡꯅꯕ ꯊꯣꯛꯅꯅꯕ ꯃꯍꯥꯛꯅ ꯇꯝꯅꯅ ꯈꯨꯖꯤꯜ ꯊꯧꯔꯥꯡ ꯀꯌꯥ ꯇꯧꯗꯨꯅ ꯊꯕꯛ ꯊꯧꯔꯝ ꯀꯌꯥ ꯂꯦꯞꯇꯅ ꯄꯥꯏꯈꯠꯂꯤ꯫ ꯏꯟꯗꯤꯌꯥ ꯂꯩꯉꯥꯛꯀ ꯁꯨꯒꯤ ꯈꯨꯌꯦꯛ ꯄꯤꯅꯔꯤꯕ KNF-MCꯒꯤ ꯀꯃꯥꯟꯗꯔ ꯏꯟ ꯆꯤꯐ TH German ꯍꯥꯎꯀꯤꯞꯅ double identity ꯁꯤꯖꯤꯟꯅꯗꯨꯅ ꯃꯤꯌꯥꯝ ꯑꯃꯗꯤ ꯏꯟꯗꯤꯌꯥ ꯂꯩꯉꯥꯛꯇ ꯆꯠꯊꯔꯤꯕ ꯃꯤꯅꯝꯕꯒꯤ ꯊꯧꯑꯣꯡ ꯑꯁꯤꯕꯨ ꯌꯥꯅꯤꯡꯗꯕ ꯐꯣꯡꯗꯣꯛꯇꯨꯅ ꯃꯍꯥꯛꯀꯤ ꯃꯊꯛꯇ ꯁ꯭ꯇꯦꯠ ꯑꯃꯗꯤ ꯁꯦꯟꯇ꯭ꯔꯦꯜ ꯑꯣꯊꯣꯔꯤꯇꯤꯒꯤ ꯃꯥꯏꯀꯩꯗꯒꯤ ꯍꯥꯏꯔꯤꯕ ꯖꯣꯃꯤꯁꯤꯡꯅ ꯅꯝꯅ ꯈꯨꯟꯗꯥ ꯂꯩꯇꯥꯗꯨꯅ ꯂꯩꯔꯤꯕ ꯃꯐꯝ ꯑꯁꯤꯗꯒꯤ ꯈꯨꯗꯛꯇꯒꯤ ꯇꯥꯟꯊꯣꯛꯅꯕ ꯍꯣꯠꯅꯒꯗꯕꯅꯤ꯫ ꯃꯁꯤꯒꯤ ꯃꯊꯛꯇ ꯗꯕꯜ ꯑꯥꯏꯗꯦꯟꯇꯤꯇꯤꯒꯤ ꯁꯛꯇꯝ ꯂꯥꯡꯗꯨꯅ ꯏꯟꯗꯤꯌꯥ ꯑꯃꯗꯤ ꯂꯩꯕꯥꯛ ꯃꯤꯌꯥꯝꯕꯨ ꯑꯄꯪꯕ ꯁꯤꯕꯒꯤꯗꯃꯛ TH German ꯍꯥꯎꯀꯤꯞꯀꯤ ꯃꯊꯛꯇ ꯃꯔꯤ ꯂꯩꯅꯕ ꯑꯣꯊꯣꯔꯤꯇꯤꯅ ꯆꯞ ꯆꯥꯕ ꯑꯦꯛꯁꯟ ꯂꯧꯈꯠꯀꯗꯕꯅꯤ꯫ ꯃꯁꯤꯒꯤ ꯃꯊꯛꯇ ꯖꯣꯃꯤ ꯃꯤꯌꯥꯝꯅ ꯅꯝꯅ ꯈꯨꯟꯗꯥꯕ ꯂꯩꯇꯥꯗꯨꯅ ꯂꯩꯔꯤꯕ ꯊꯥꯂꯣꯟ ꯑꯃꯗꯤ ꯑꯀꯣꯏꯕꯗ ꯂꯩꯔꯤꯕ ꯈꯨꯟꯖꯥꯁꯤꯡꯕꯨ ꯃꯔꯤ ꯂꯩꯅꯕ ꯑꯣꯊꯣꯔꯤꯇꯤꯅ ꯅꯤꯡꯊꯤꯅ ꯉꯥꯛ ꯁꯦꯟꯕꯒꯤ ꯊꯕꯛ ꯄꯥꯏꯈꯠꯀꯗꯕꯅꯤ ꯍꯥꯏꯅꯁꯨ ꯗꯤ ꯌꯨꯊ ꯑꯣꯐ ꯏꯁꯇꯔꯟ ꯖꯣꯉꯥꯝꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯍꯤ 2 ꯍꯦꯜꯂꯕ ꯃꯅꯤꯄꯨꯔꯒꯤ ꯀ꯭ꯔꯥꯏꯁꯤꯁ ꯑꯁꯤꯕꯨ ꯂꯣꯏꯁꯤꯟꯅꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯉꯁꯤ ꯐꯥꯎꯕ ꯃꯅꯤꯄꯨꯔꯗ ꯆꯠꯇ꯭ꯔꯤꯕ ꯀꯔꯤꯒꯤꯅꯣ ꯍꯥꯏꯅ ꯃꯃꯇꯥ ꯕꯦꯅꯔꯖꯤꯅ ꯍꯪꯈ꯭ꯔꯦ꯫ ꯍꯧꯈꯤꯕ ꯆꯍꯤ 2023ꯒꯤ ꯃꯦ 3ꯗꯒꯤ ꯆꯨꯔꯆꯥꯟꯄꯨꯔꯗꯒꯤ ꯍꯧꯔꯛꯇꯨꯅ ꯃꯅꯤꯄꯨꯔ ꯁꯤꯟꯕ ꯊꯨꯡꯅ ꯁꯟꯗꯣꯔꯛꯇꯨꯅ ꯉꯁꯤ ꯐꯥꯎꯕ ꯃꯅꯤꯄꯨꯔꯗ ꯊꯦꯡꯅꯔꯤꯕ ꯆꯍꯤ 2 ꯍꯦꯜꯂꯕ ꯀ꯭ꯔꯥꯏꯁꯤꯁ ꯑꯁꯤꯕꯨ ꯂꯣꯏꯁꯤꯟꯗꯨꯅ ꯃꯅꯤꯄꯨꯔ ꯃꯤꯌꯥꯝꯅ ꯊꯦꯡꯅꯔꯤꯕ ꯑꯋꯥꯕ ꯈꯨꯗꯣꯡꯆꯥꯗꯕ ꯑꯁꯤ ꯀꯣꯛꯍꯟꯗꯨꯅ ꯃꯍꯧꯁꯥꯒꯨꯝ ꯇꯪꯗꯨ ꯂꯩꯇꯥꯕ ꯍꯟꯖꯤꯜꯂꯛꯅꯕ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯆꯠꯇꯨꯅ ꯍꯣꯠꯅꯗ꯭ꯔꯤꯕ ꯀꯔꯤꯒꯤꯅꯣ ꯍꯥꯏꯗꯨꯅ ꯋꯦꯁ ꯕꯦꯡꯒꯥꯜꯒꯤ ꯆꯤꯐ ꯃꯤꯅꯤꯁꯇꯔ ꯃꯃꯇꯥ ꯕꯦꯅꯔꯖꯤꯅ ꯐꯣꯡꯗꯣꯛꯈ꯭ꯔꯦ꯫ ꯃꯊꯪꯗ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯗꯒꯤ ꯋꯥꯐꯝ ꯈꯔ ꯊꯝꯂꯛꯂꯤ, ꯃꯗꯨꯗꯤ ꯕꯤꯁꯅꯨꯄꯨꯔ ꯗꯤꯁꯇ꯭ꯔꯤꯛ AT ꯌꯨꯅꯤꯠꯁꯤꯡ ꯃꯣꯇꯣꯔ ꯕꯣꯠꯁꯤꯡ ꯔꯦꯗꯤ ꯊꯝꯕꯤꯔꯣ, ꯏꯝꯐꯥꯜ ꯃꯅꯨꯡ ATꯁꯤꯡ ꯁꯤꯃꯦꯟ ꯕꯣꯔꯥꯁꯤꯡ ꯈꯣꯝꯖꯤꯟꯗꯨꯅ ꯔꯦꯗꯤ ꯂꯩꯕꯤꯔꯣ, ꯏꯁꯤꯡ ꯌꯦꯡꯕ ꯆꯠꯂꯨꯔꯦ, ꯀꯨꯏꯔꯔꯣꯏ ꯅꯣꯡ ꯂꯦꯞꯇ꯭ꯔꯕꯗꯤ ꯍꯥꯏꯅ ꯀꯣꯔꯧꯅ ꯑꯞꯗꯦꯠ ꯇꯧꯔꯛꯂꯤ꯫ ꯂꯣꯏꯅ ꯂꯣꯏꯅꯅ ꯑꯔꯥꯝꯕꯥꯏ ꯇꯦꯡꯒꯣꯜꯒꯤ ꯄꯦꯖꯇꯁꯨ ꯑꯁꯨꯝꯅ ꯊꯥꯒꯠꯂꯛꯂꯤ ꯃꯗꯨꯗꯤ ꯑꯔꯥꯝꯕꯥꯏ ꯇꯦꯡꯒꯣꯜꯒꯤ ꯂꯩꯔꯤꯕ ꯏꯆꯤꯟ ꯏꯅꯥꯎꯁꯤꯡ, ꯅꯣꯡꯁꯤ ꯁꯨꯝ ꯍꯦꯟꯖꯜꯂꯛꯂꯤ, ꯌꯥꯔꯔꯣꯏ, ꯏꯆꯥꯎ ꯁꯣꯏꯗꯅ ꯊꯣꯛꯂꯅꯤ꯫ ꯏꯝꯐꯥꯜꯒꯤ ꯃꯅꯨꯡꯗ ꯂꯩꯔꯤꯕ ꯌꯨꯅꯤꯠꯁꯤꯡ, ꯃꯔꯨꯑꯣꯏꯅ ꯇꯨꯔꯦꯜ ꯃꯌꯥ ꯅꯛꯄꯁꯤꯡꯅ ꯉꯜꯂꯤꯉꯩꯗ ꯄ꯭ꯔꯤꯀꯣꯁꯟ ꯂꯧꯈꯠꯄ ꯍꯧꯕꯤꯔꯣ ꯑꯃꯗꯤ ꯇꯦꯡꯒꯣꯜ ꯂꯩ ꯄꯨꯝꯅꯃꯛ ꯃꯤꯌꯥꯝꯒꯤ ꯃꯇꯦꯡ ꯄꯥꯡꯅꯕ ꯁꯦꯝ ꯁꯥꯗꯨꯅ ꯂꯩꯕꯤꯔꯣ ꯍꯥꯏꯅ ꯑꯔꯥꯝꯕꯥꯏ ꯇꯦꯡꯒꯣꯜꯒꯤ ꯄꯦꯖꯇꯁꯨ ꯑꯞꯗꯦꯠ ꯇꯧꯔꯛꯂꯤ꯫ ꯃꯊꯪꯗ ꯏꯗꯨ ꯅꯤꯡꯊꯧꯗꯒꯤ ꯋꯥꯐꯝ ꯈꯔ ꯊꯝꯂꯛꯈ꯭ꯔꯦ, ꯃꯗꯨꯗꯤ ꯑꯦꯂꯔꯠ ꯖꯨꯟ 2ꯒꯤ ꯃꯇꯨꯡꯗ ꯕ꯭ꯔꯦꯛ ꯊ꯭ꯔꯨ ꯑꯃ ꯂꯥꯛꯀꯗꯧꯔꯦ꯫ ꯔꯣꯡꯃꯩ, ꯏꯟꯄꯨꯏ, ꯂꯤꯌꯥꯡꯃꯥꯏ, ꯖꯦꯃꯤꯁꯤꯡꯅ ꯀꯨꯀꯤꯁꯤꯡ ꯅꯥꯒꯥ ꯈꯨꯜ ꯐꯥꯎꯔꯒ ꯆꯠꯍꯟꯗꯕ ꯅꯨꯃꯤꯠꯇꯒꯤ ꯅꯥꯒꯥ ꯀꯨꯀꯤ ꯃꯔꯛꯇ ꯑꯆꯧꯕ ꯏꯔꯥꯡ ꯊꯣꯛꯂꯒꯅꯤ꯫ ꯀꯝꯄ꯭ꯔꯣꯃꯥꯏꯁ ꯇꯧꯕꯒꯤ ꯋꯥꯐꯝ ꯌꯥꯎꯗ꯭ꯔꯦ꯫ ꯀꯨꯀꯤꯁꯤꯡꯁꯨ ꯔꯦꯗꯤꯗ ꯂꯩꯈ꯭ꯔꯦ꯫ ꯃꯩꯇꯩ ꯀꯨꯀꯤ ꯂꯥꯟ ꯃꯅꯨꯡꯗ ꯀꯨꯀꯤꯁꯤꯡꯅ ꯅꯥꯒꯥꯗ ꯂꯥꯟ ꯇꯥꯅꯕ ꯄ꯭ꯂꯥꯟ ꯇꯧꯔꯤꯕ ꯍꯥꯏꯕ ꯑꯗꯨ ꯃꯌꯦꯛ ꯁꯦꯡꯂꯛꯂꯦ꯫ ꯀꯥꯡꯄꯣꯛꯄꯤ ꯗꯤꯁꯇ꯭ꯔꯤꯛ ꯑꯁꯤ ꯀꯨꯀꯤ ꯍꯣꯝꯂꯦꯟ ꯇꯥꯟꯕ ꯇꯥꯔꯒꯗꯤ ꯁꯗꯔ ꯍꯤꯜꯁ ꯃꯅꯨꯡꯗ ꯂꯩꯕ ꯅꯥꯒꯥ ꯃꯈꯩ ꯇꯛꯊꯣꯛꯄ ꯍꯥꯏꯕ ꯑꯁꯤꯗꯤ ꯃꯁꯥꯒꯤ ꯑꯇꯥꯕꯤꯅꯤ꯫ ꯊꯦꯡꯂꯁꯨ ꯊꯦꯡꯅ ꯅꯥꯒꯥꯁꯤꯡ ꯒ꯭ꯌꯥꯟ ꯇꯥꯔꯛꯄ ꯑꯁꯤ ꯐꯩ ꯍꯥꯏꯅ ꯏꯗꯨ ꯅꯤꯡꯊꯧꯅ ꯊꯝꯂꯛꯂꯤ꯫ ꯅꯣꯡ ꯂꯦꯞꯇꯅ ꯆꯨꯔꯛꯄꯅ ꯂꯝꯕꯤ ꯀꯌꯥ ꯏꯁꯤꯡ ꯊꯨꯝꯖꯤꯟꯈ꯭ꯔꯦ꯫ ꯁ꯭ꯇꯦꯠ ꯑꯁꯤꯗ ꯅꯣꯡꯃ ꯅꯤꯅꯤꯒꯤ ꯃꯃꯥꯡꯗ ꯅꯣꯡ ꯂꯦꯞꯇꯅ ꯆꯨꯔꯛꯄꯅ ꯃꯔꯝ ꯑꯣꯏꯔꯒ ꯇꯨꯔꯦꯜꯁꯤꯡꯒꯤ ꯏꯃꯥꯏ ꯋꯥꯡꯈꯠꯂꯛꯄꯒ ꯂꯣꯏꯅꯅ ꯏꯝꯐꯥꯜꯒꯤ ꯇꯣꯉꯥꯟ ꯇꯣꯉꯥꯟꯕ ꯃꯐꯝꯁꯤꯡ ꯑꯃꯗꯤ ꯂꯝꯕꯤ ꯀꯌꯥ ꯏꯁꯤꯡ ꯊꯨꯝꯖꯤꯟꯈꯤꯕꯅ ꯃꯔꯝ ꯑꯣꯏꯔꯒ ꯃꯤꯌꯥꯝꯅ ꯆꯠꯊꯣꯛ ꯆꯠꯁꯤꯟꯗ ꯈꯨꯗꯣꯡꯆꯥꯗꯕ ꯀꯌꯥ ꯃꯥꯌꯣꯛꯅꯔꯦ꯫ ꯃꯐꯝ ꯈꯔꯗ ꯁꯨꯃꯥꯡ ꯐꯥꯎꯕ ꯏꯁꯤꯡ ꯆꯪꯕ ꯌꯥꯎꯅꯔꯦ꯫ ꯅꯣꯡ ꯂꯦꯞꯇꯅ ꯆꯨꯔꯛꯄꯅ ꯃꯔꯝ ꯑꯣꯏꯔꯒ ꯎꯈ꯭ꯔꯨꯜ ꯖꯦꯁꯥꯃꯤ ꯂꯝꯕꯤ ꯄꯔꯤꯡ ꯑꯃꯗꯤ ꯏꯝꯐꯥꯜ ꯖꯤꯔꯤ ꯂꯝꯕꯤꯗ ꯆꯤꯡ ꯅꯤꯡꯈꯥꯏꯗꯨꯅ ꯂꯝꯕꯤ ꯐꯥꯎꯅꯍꯟꯈꯤꯗ꯭ꯔꯦ ꯍꯥꯏꯔꯤ꯫ ꯃꯣꯔꯦꯗꯒꯤ ꯂꯥꯟꯖꯦꯟꯅꯗꯨꯅ ꯂꯥꯡꯒꯣꯜ ꯒꯦꯝ ꯚꯤꯂꯦꯖꯇ ꯂꯩꯔꯤꯕ IDPꯁꯤꯡ ꯆꯠꯈꯤꯅꯕ ꯏꯚꯤꯛꯁꯟ ꯑꯣꯔꯗꯔ ꯂꯥꯛꯄꯒꯤ ꯃꯥꯌꯣꯛꯇ ꯃꯐꯝ ꯑꯗꯨꯒꯤ IDPꯁꯤꯡꯅ ꯋꯥꯀꯠ ꯃꯤꯐꯝ ꯆꯠꯊꯈ꯭ꯔꯦ꯫ ꯃꯣꯔꯦꯗꯒꯤ ꯂꯥꯟꯖꯦꯟꯅꯗꯨꯅ ꯂꯥꯡꯒꯣꯜ ꯒꯦꯝ ꯚꯤꯂꯦꯖ ꯖꯣꯟ 3 ꯑꯃꯗꯤ 4ꯒꯤ ꯀ꯭ꯋꯥꯔꯇꯔꯁꯤꯡꯗ ꯆꯪꯖꯐꯝ ꯂꯧꯗꯨꯅ ꯂꯩꯔꯤꯕ IDPꯁꯤꯡ ꯆꯠꯈꯤꯅꯕ ꯏꯚꯤꯛꯁꯟ ꯑꯣꯔꯗꯔ ꯂꯥꯛꯄꯒꯤ ꯃꯥꯌꯣꯛꯇ ꯃꯐꯝ ꯑꯗꯨꯒꯤ IDPꯁꯤꯡꯅ ꯋꯥꯀꯠ ꯃꯤꯐꯝ ꯆꯠꯊꯈ꯭ꯔꯦ꯫ "Do not use forces to evict us. We are the victim of this crisis. Respect IDP. We are also human being. Make alternative arrangement before you ask to leave. No means that's why we stay at government quarters" ꯍꯥꯏꯕ ꯄ꯭ꯂꯦꯀꯥꯔꯗ ꯀꯌꯥ ꯄꯥꯏꯗꯨꯅ ꯆꯠꯊꯈꯤꯕ ꯋꯥꯀꯠ ꯃꯤꯐꯝ ꯑꯗꯨꯒ ꯃꯔꯤ ꯂꯩꯅꯅ ꯃꯣꯔꯦꯗꯒꯤ ꯂꯥꯟꯖꯦꯟꯅꯗꯨꯅ ꯂꯥꯡꯒꯣꯜ ꯒꯦꯝ ꯚꯤꯂꯦꯖꯇ ꯆꯪꯖꯐꯝ ꯂꯧꯗꯨꯅ ꯂꯩꯔꯤꯕ ꯌꯦꯟꯁꯦꯝꯕꯝ ꯁꯅꯥꯇꯣꯝꯕꯤꯅ ꯍꯥꯏꯈꯤꯕꯗ, ꯀꯨꯝꯖꯥ 2023ꯒꯤ ꯃꯦ 3ꯗꯒꯤ ꯍꯧꯔꯛꯈꯤꯕ ꯏꯔꯥꯡ ꯑꯁꯤꯅ ꯃꯔꯝ ꯑꯣꯏꯔꯒ ꯃꯇꯝ ꯈꯔꯅ ꯃ꯭ꯌꯥꯟꯃꯥꯔ ꯂꯣꯝꯗ ꯆꯦꯟꯁꯤꯟꯗꯨꯅ ꯊꯥ ꯈꯔ ꯂꯩꯔꯨꯔꯕ ꯃꯇꯨꯡ ꯃꯅꯤꯄꯨꯔꯗ ꯂꯥꯛꯈꯤ꯫ ꯃꯇꯝ ꯑꯗꯨꯗ ꯔꯤꯂꯤꯐ ꯀꯦꯝꯞꯁꯤꯡ ꯂꯩꯐꯝ ꯆꯟꯗꯕ ꯈꯛ ꯅꯠꯇꯅ ꯂꯩꯔꯝꯂꯤꯕ ꯀꯃꯤꯇꯤꯁꯤꯡ ꯀꯨꯀꯤꯁꯤꯡꯅ ꯂꯩꯕ ꯌꯥꯔꯛꯇꯕꯗꯒꯤ ꯂꯩꯀꯥꯏꯒꯤ ꯀ꯭ꯂꯕ, ꯃꯩꯔꯥ ꯄꯥꯏꯕꯤꯁꯤꯡꯒꯤ ꯃꯇꯦꯡ ꯃꯐꯝ ꯑꯗꯨꯒꯤ ꯀ꯭ꯋꯥꯔꯇꯔꯁꯤꯡ ꯁꯦꯝꯖꯤꯟ ꯁꯥꯖꯤꯟꯗꯨꯅ ꯂꯩꯕ ꯍꯧꯔꯛꯈꯤꯕꯅꯤ꯫ ꯃꯁꯤꯒꯤ ꯃꯇꯨꯡ ꯁ꯭ꯇꯦꯠ ꯑꯁꯤꯒꯤ ꯍꯥꯟꯅꯒꯤ ꯆꯤꯐ ꯃꯤꯅꯤꯁꯇꯔ ꯑꯦꯟ ꯕꯤꯔꯦꯟꯒ ꯎꯅꯔꯨꯔꯕ ꯃꯇꯝꯗꯁꯨ ꯑꯌꯥꯕ ꯄꯤꯔꯛꯈꯤ꯫ ꯃꯁꯤꯅ ꯄꯨꯝꯅꯃꯛ ꯑꯁꯤ ꯑꯣꯏꯔꯕꯁꯨ ꯁ꯭ꯇꯦꯠ ꯑꯁꯤ ꯄꯕ꯭ꯂꯤꯛ ꯋꯥꯔꯛꯁ ꯗꯤꯄꯥꯔꯠꯃꯦꯟꯠ, PWD ꯗꯤꯄꯥꯔꯠꯃꯦꯟꯠꯀꯤ ꯃꯥꯏꯀꯩꯗꯒꯤ ꯏꯝꯐꯥꯜ ꯋꯦꯁ DCꯗ ꯄꯤꯔꯛꯄ ꯏꯟꯁꯇ꯭ꯔꯛꯁꯟ ꯃꯇꯨꯡ ꯏꯟꯅꯗꯤ ꯁꯤꯅ SDO ꯊꯥꯔꯛꯇꯨꯅ ꯖꯨꯟ ꯊꯥꯒꯤ ꯇꯥꯔꯤꯛ 1 ꯐꯥꯎꯕꯒꯤ ꯃꯅꯨꯡꯗ ꯂꯥꯡꯒꯣꯜ ꯖꯣꯟ 3ꯗ ꯂꯩꯕ ꯇꯥꯏꯞ A/31ꯒꯤ ꯀ꯭ꯋꯥꯔꯇꯔ ꯑꯁꯤ ꯊꯥꯗꯣꯛꯇꯨꯅ ꯆꯠꯈꯤꯅꯕ ꯈꯪꯍꯜꯂꯛꯈꯤꯕꯅꯤ ꯍꯥꯏꯈꯤ꯫ ꯃꯍꯥꯛꯅ ꯃꯈꯥ ꯇꯥꯗꯨꯅ ꯍꯥꯏ, ꯃꯐꯝ ꯑꯁꯤꯗ ꯃꯈꯣꯏꯅ ꯂꯩꯔꯤꯕ ꯑꯁꯤ ꯂꯩꯅꯤꯡꯗꯨꯅ ꯂꯩꯈꯤꯕ ꯅꯠꯇꯦ꯫ ꯂꯩꯉꯥꯛꯀꯤ ꯃꯥꯏꯀꯩꯗꯒꯤ ꯃꯐꯝ ꯑꯗꯨ ꯊꯥꯗꯣꯛꯇꯨꯅ ꯆꯠꯂꯣ ꯍꯥꯏꯕ ꯂꯩꯔꯕꯗꯤ ꯃꯈꯣꯏꯒꯤ ꯄꯣꯛꯅꯐꯝ ꯑꯣꯏꯔꯤꯕ ꯃꯣꯔꯦꯗ ꯊꯤꯟꯕꯤꯌꯨ, ꯃꯗꯨ ꯅꯠꯇ꯭ꯔꯤꯕ ꯐꯥꯎꯕꯗꯤ ꯃꯐꯝ ꯑꯁꯤꯗ ꯂꯩꯈꯤꯒꯅꯤ ꯍꯥꯏꯕ ꯋꯥꯐꯝꯁꯤꯡ ꯐꯣꯡꯗꯣꯛꯈꯤ꯫ ꯃ꯭ꯌꯥꯟꯃꯥꯔꯗꯒꯤ ꯆꯪꯂꯛꯈꯤꯕ ꯀꯨꯀꯤꯁꯤꯡꯅ ꯂꯝꯗꯝꯁꯤꯒꯤ ꯌꯦꯜꯍꯧꯃꯤ ꯑꯃꯁꯨꯡ ꯐꯨꯔꯨꯞ ꯃꯆꯥꯁꯤꯡ ꯅꯝꯗꯨꯅ ꯇꯥꯟꯊꯣꯛꯅꯕ ꯊꯧꯁꯤꯜ ꯆꯠꯊꯔꯤ ꯍꯥꯏꯅ MMTUꯅ ꯐꯣꯡꯗꯣꯛꯈ꯭ꯔꯦ꯫ ꯁꯗꯔ ꯍꯤꯜꯁ ꯆꯤꯐ ꯑꯦꯁꯣꯁꯤꯌꯦꯁꯟ ꯁꯍꯤꯜꯀꯥꯅ ꯀꯥꯡꯄꯣꯛꯄꯤꯗ ꯂꯩꯕ ꯅꯦꯄꯥꯂꯤ ꯒꯣꯔꯈꯥꯁꯤꯡꯗ ꯍꯧꯖꯤꯛ ꯆꯠꯊꯔꯛꯂꯤꯕ ꯀꯤꯍꯟ ꯈꯪꯍꯟꯕꯒꯤ ꯊꯧꯑꯣꯡ ꯑꯁꯤ ꯀꯨꯀꯤ ꯑꯣꯀꯨꯄꯥꯏꯠ ꯑꯃꯁꯨꯡ ꯑꯦꯛꯁꯄꯥꯅꯤꯖꯝꯒꯤ ꯊꯧꯁꯤꯜꯅꯤ꯫ ꯊꯧꯁꯤꯜ ꯑꯁꯤꯒꯤ ꯃꯈꯥꯗ ꯃ꯭ꯌꯥꯟꯃꯥꯔꯗꯒꯤ ꯆꯦꯜꯂꯛꯈꯤꯕ ꯀꯨꯀꯤꯁꯤꯡꯅ ꯂꯝꯗꯝ ꯑꯁꯤꯒꯤ ꯌꯦꯜꯍꯧꯃꯤ ꯑꯃꯁꯨꯡ ꯐꯨꯔꯨꯞ ꯃꯆꯥꯁꯤꯡꯕꯨ ꯅꯝꯗꯨꯅ ꯇꯥꯟꯊꯣꯛꯄꯤꯕ, ꯅꯝꯐꯨꯗ ꯀꯨꯀꯤ ꯐꯨꯔꯨꯞꯇ ꯄꯨꯟꯁꯤꯟꯕꯒꯤ ꯊꯕꯛ ꯊꯧꯁꯤꯜ ꯆꯠꯊꯔꯤ꯫ ꯑꯁꯤꯒꯨꯝꯕ ꯊꯧꯁꯤꯜ ꯑꯁꯤꯒꯤ ꯃꯥꯌꯣꯛꯇ ꯂꯝꯗꯝ ꯑꯁꯤꯗ ꯈꯨꯟꯗꯥꯃꯤꯟꯅꯔꯤꯕ ꯌꯦꯜꯍꯧꯃꯤ ꯑꯃꯁꯨꯡ ꯂꯩꯃꯤꯟꯅꯔꯤꯕ ꯐꯨꯔꯨꯞꯁꯤꯡꯅ ꯋꯥꯈꯜ ꯇꯥꯃꯤꯟꯅꯗꯨꯅ ꯄꯨꯟꯅ ꯊꯦꯡꯅꯃꯤꯟꯅꯕ ꯃꯊꯧ ꯇꯥꯔꯦ ꯍꯥꯏꯅ ꯃꯤꯇꯩ ꯃꯩꯇꯩ ꯇ꯭ꯔꯥꯏꯕ ꯌꯨꯅꯤꯌꯟ, MMTUꯅ ꯐꯣꯡꯗꯣꯔꯛꯂꯤ꯫ MMTUꯒꯤ ꯑꯣꯔꯒꯅꯥꯏꯖꯦꯁꯟ ꯁꯦꯀ꯭ꯔꯦꯇꯔꯤ ꯄꯤ ꯄꯔꯤꯖꯥꯠꯅ ꯊꯣꯛꯄ ꯆꯦꯔꯣꯜ ꯑꯁꯤꯅ ꯃꯈꯥ ꯇꯥꯔꯗꯨꯅ ꯍꯥꯏ, ꯃ꯭ꯌꯥꯟꯃꯥꯔꯗꯒꯤ ꯆꯦꯟꯁꯤꯜꯂꯛꯈꯤꯕ ꯀꯨꯀꯤ-ꯖꯣꯁꯤꯡꯅ ꯃꯅꯤꯄꯨꯔꯒꯤ ꯆꯤꯡꯒꯤ ꯂꯝꯗꯝꯁꯤꯡꯗ ꯂꯦꯞꯇꯅ ꯈꯨꯟꯗꯥꯁꯤꯜꯂꯛꯇꯨꯅ ꯃꯅꯤꯄꯨꯔ ꯌꯥꯎꯅ ꯊꯪꯅꯕ ꯁ꯭ꯇꯦꯠ ꯑꯃꯁꯨꯡ ꯀꯟꯇ꯭ꯔꯤꯁꯤꯡ ꯊꯨꯒꯥꯏꯔꯒ ꯃꯈꯣꯏꯒꯤ ꯑꯣꯏꯕ ꯖꯥꯂꯦꯡꯉꯝ ꯀꯧꯕ ꯂꯩꯕꯥꯛ ꯑꯃ ꯁꯦꯝꯅꯕꯒꯤ ꯊꯧꯁꯤꯜ ꯆꯠꯊꯔꯤ꯫ ꯊꯧꯁꯤꯜ ꯑꯁꯤꯒꯤ ꯃꯈꯥꯗ ꯌꯦꯜꯍꯧꯃꯤ ꯐꯨꯔꯨꯞ ꯃꯆꯥꯁꯤꯡꯕꯨ ꯀꯨꯀꯤ ꯐꯨꯔꯨꯞꯅ ꯅꯝꯐꯨꯗ ꯌꯥꯎꯍꯜꯂꯤ, ꯑꯅꯧꯕ ꯈꯨꯜ ꯀꯌꯥ ꯁꯦꯝꯒꯠꯂꯤ, ꯇꯝꯄꯥꯛꯀꯤ ꯄꯟꯆꯥꯌꯠ ꯁꯦꯒꯃꯦꯟꯠ ꯀꯌꯥꯕꯨ ꯗꯤꯁꯇ꯭ꯔꯤꯛ ꯀꯥꯎꯟꯁꯤꯜꯗ ꯅꯝꯗꯨꯅ ꯍꯥꯞꯆꯤꯜꯂꯤ꯫ ꯊꯧꯁꯤꯜꯁꯤꯡ ꯑꯁꯤ ꯆꯠꯊꯕꯗ ꯌꯥꯗꯕ ꯑꯃꯗꯤ ꯑꯌꯦꯠ ꯑꯄꯟ ꯄꯤꯔꯛꯄꯗ ꯐꯨꯔꯨꯞ ꯃꯆꯥ ꯀꯌꯥꯒꯤ ꯈꯨꯟꯒꯤ ꯆꯤꯐꯁꯤꯡꯕꯨ ꯀꯤꯍꯟ ꯈꯪꯍꯟꯕ ꯑꯃꯁꯨꯡ ꯐꯨ ꯆꯩꯕꯒꯤ ꯊꯕꯛ ꯆꯠꯊꯔꯤ꯫ 2022ꯗ ꯀꯪꯂꯥꯊꯩꯗꯒꯤ ꯑꯦꯜ ꯃꯣꯁꯦꯁ ꯀꯣꯝ, 2013ꯗ ꯈꯣꯏꯔꯦꯟꯇꯥꯛꯇꯒꯤ ꯁꯔꯇꯥ ꯑꯍꯥꯎ ꯀꯣꯝ, ꯄ꯭ꯔꯁꯤꯗꯦꯟꯠ ꯀꯣꯝ ꯌꯨꯅꯤꯌꯟ, 2024ꯗ ꯁꯣꯁꯤꯌꯦꯜ ꯑꯦꯛꯇꯤꯚꯤꯁ ꯑꯍꯣꯡ ꯀꯣꯝ ꯑꯃꯗꯤ ꯀꯪꯂꯥꯊꯩꯗꯒꯤ ꯗꯥꯛꯇꯔ ꯊꯥꯡꯃꯩꯂꯦꯟ ꯀꯣꯝ, ꯂꯣꯏꯅꯅ ꯍꯧꯈꯤꯕ ꯃꯦ 2ꯗꯒꯤ ꯀꯣꯟꯁꯥꯈꯨꯜꯒꯤ ꯚꯤꯂꯦꯖ ꯆꯤꯐ ꯑꯁꯣꯝ ꯂꯤꯌꯥꯡꯃꯩꯕꯨ ꯀꯨꯀꯤꯁꯤꯡꯒꯤ ꯑꯄꯥꯝꯕꯁꯤꯡ ꯄꯥꯡꯊꯣꯛꯎ ꯍꯥꯏꯕ ꯌꯥꯗꯕꯒꯤꯗꯃꯛ ꯐꯨ ꯆꯩꯕꯒꯤ ꯊꯕꯛ ꯆꯠꯊꯈꯤ꯫ 1819ꯗ ꯐꯦꯃꯤꯂꯤ ꯑꯃꯈꯛ ꯂꯩꯔꯝꯕꯒꯤ ꯔꯦꯀꯣꯔꯗ ꯂꯩꯔꯤꯕ ꯅꯦꯄꯥꯂꯤꯁꯤꯡ ꯑꯁꯤ 1941ꯗꯗꯤ ꯃꯅꯤꯄꯨꯔꯒꯤ ꯅꯤꯡꯊꯧ ꯕꯨꯙꯆꯟꯗ꯭ꯔꯒꯤ ꯅꯦꯄꯥꯂꯤ ꯅꯨꯄꯤ ꯑꯍꯜ ꯏꯁꯣꯔꯤꯒꯤ ꯃꯇꯨꯡ ꯏꯟꯕ ꯅꯦꯄꯥꯂꯤ ꯐꯦꯃꯤꯂꯤ ꯈꯔꯕꯨꯁꯨ ꯅꯤꯡꯊꯧꯅ ꯑꯌꯥꯕ ꯄꯤꯗꯨꯅ ꯈꯨꯟꯗꯥ ꯂꯩꯇꯥꯕ ꯍꯧꯔꯛꯈꯤꯕꯅꯤ꯫ ꯍꯧꯖꯤꯛ ꯀꯥꯡꯄꯣꯛꯄꯤ ꯑꯁꯤ ꯀꯨꯀꯤ ꯑꯣꯀꯨꯄꯥꯏ ꯗꯤꯁꯇ꯭ꯔꯤꯛ ꯑꯃ ꯃꯄꯨꯡ ꯐꯥꯅ ꯁꯦꯝꯒꯠꯅꯕꯒꯤꯗꯃꯛ ꯑꯇꯣꯞꯄ ꯐꯨꯔꯨꯞꯁꯤꯡ ꯇꯛꯊꯣꯛꯅꯕ ꯊꯧꯁꯤꯜ ꯀꯟꯅ ꯆꯠꯊꯔꯤ꯫ ꯃꯐꯝ ꯑꯁꯤꯗ ꯃ꯭ꯌꯥꯟꯃꯥꯔꯗꯒꯤ ꯆꯦꯜꯂꯛꯄ ꯀꯨꯀꯤ ꯀꯌꯥꯒꯤ ꯈꯨꯟꯗꯥ ꯂꯩꯇꯥꯐꯝ ꯑꯣꯏꯅ ꯁꯦꯝꯒꯠꯂꯤ꯫ ꯃꯁꯤꯒꯤ ꯃꯅꯨꯡ ꯆꯟꯅ ꯁꯍꯤꯜ ꯈꯥꯟꯅ ꯅꯦꯄꯥꯂꯤ ꯒꯣꯔꯈꯥꯁꯤꯡ ꯑꯁꯤ ꯅꯝꯐꯨꯗ ꯀꯧꯔꯛꯄꯅꯤ꯫ ꯃꯅꯤꯄꯨꯔ ꯇꯝꯄꯥꯛꯀꯤ ꯁ꯭ꯀ꯭ꯋꯥꯔ ꯀꯤꯂꯣꯃꯤꯇꯔ 700 ꯔꯣꯝ ꯈꯛꯇꯒꯤ ꯂꯝ ꯑꯁꯤꯕꯨ ꯂꯦꯞꯇꯅ ꯊꯪꯅꯕ ꯆꯤꯡꯒꯤ ꯗꯤꯁꯇ꯭ꯔꯤꯛꯁꯤꯡꯗ ꯍꯥꯞꯆꯤꯜꯂꯛꯂꯤ꯫ 1969ꯒꯤ ꯃꯃꯥꯡꯗ ꯇꯝꯄꯥꯛꯀꯤ ꯂꯝꯒꯤ ꯁꯔꯨꯛ ꯁꯕ ꯗꯤꯕꯤꯖꯟ ꯑꯣꯏꯅ ꯂꯩꯔꯝꯕ ꯀꯥꯡꯄꯣꯛꯄꯤ ꯑꯃꯁꯨꯡ ꯇꯦꯡꯅꯧꯄꯜꯕꯨ 1972ꯒꯤ ꯃꯇꯨꯡꯗꯗꯤ ꯆꯤꯡꯒꯤ ꯗꯤꯁꯇ꯭ꯔꯤꯛꯇ ꯍꯥꯞꯆꯤꯟꯈꯤ꯫ ꯖꯤꯔꯤꯕꯥꯝꯒꯤ ꯈꯨꯜ 29ꯕꯨ ꯇꯥꯡꯀꯛ ꯑꯅꯤ ꯊꯣꯛꯅ 1969 ꯑꯃꯁꯨꯡ 1979ꯗ ꯆꯨꯔꯆꯥꯟꯄꯨꯔ ꯗꯤꯁꯇ꯭ꯔꯤꯛꯇ ꯍꯥꯞꯆꯤꯟꯈꯤ꯫ ꯃꯁꯤꯗ ꯅꯠꯇꯅ 1953 ꯊꯧꯕꯥꯜ ꯗꯤꯁꯇ꯭ꯔꯤꯛꯀꯤ ꯈꯨꯜ 42ꯕꯨꯁꯨ ꯇꯝꯄꯥꯛꯇꯒꯤ ꯂꯧꯊꯣꯛꯇꯨꯅ ꯆꯨꯔꯆꯥꯟꯄꯨꯔ ꯗꯤꯁꯇ꯭ꯔꯤꯛꯇ ꯍꯥꯞꯆꯤꯟꯈꯤ꯫ ꯇꯝꯄꯥꯛꯀꯤ ꯖꯤꯂꯥ ꯄꯔꯤꯁꯠ ꯁꯦꯒꯃꯦꯟ ꯑꯃ ꯑꯣꯏꯔꯝꯕ ꯀꯥꯡꯄꯣꯛꯄꯤ ꯗꯤꯁꯇ꯭ꯔꯤꯛ ꯃꯅꯨꯡ ꯆꯟꯅ 4000 ꯀꯂꯥꯄꯍꯥꯔꯅꯆꯤꯡꯕ ꯃꯐꯝꯁꯤꯡꯕꯨ 2012ꯇ ꯃꯅꯤꯄꯨꯔ ꯂꯩꯉꯥꯛꯅ ꯒꯦꯖꯦꯠ ꯅꯣꯇꯤꯐꯤꯀꯦꯁꯟ ꯑꯃ ꯊꯣꯛꯇꯨꯅ ꯗꯤꯁꯇ꯭ꯔꯤꯛ ꯀꯥꯎꯟꯁꯤꯜꯗ ꯍꯥꯞꯆꯤꯟꯈꯤ꯫ ꯃꯁꯤꯅ ꯃꯔꯝ ꯑꯣꯏꯗꯨꯅ ꯍꯥꯟꯅ ꯄꯥꯛ ꯆꯥꯎꯔꯝꯕ ꯇꯝꯄꯥꯛꯀꯤ ꯃꯐꯝ ꯑꯁꯤ ꯉꯁꯤꯗꯤ ꯅꯣꯡꯃ ꯅꯣꯡꯃꯒꯤ ꯄꯤꯛꯁꯤꯜꯂꯛꯂꯤ꯫ ꯅꯥꯀꯜ ꯑꯃꯔꯣꯝꯗꯅ ꯌꯦꯜꯍꯧꯃꯤꯁꯤꯡꯅ ꯈꯨꯟꯗꯥꯔꯤꯕ ꯆꯤꯡꯒꯤ ꯂꯝꯗꯝꯁꯤꯡꯗ ꯃꯤꯇꯣꯞꯀꯤ ꯃꯤꯁꯤꯡ ꯅꯣꯡꯃ ꯅꯣꯡꯃꯒꯤ ꯍꯦꯟꯒꯠꯂꯛꯇꯨꯅ ꯀꯥꯝꯖꯣꯡ ꯗꯤꯁꯇ꯭ꯔꯤꯛꯇ ꯀꯨꯀꯤꯁꯤꯡꯒꯤ ꯑꯅꯧꯕ ꯈꯣꯡꯗꯥꯐꯝ ꯑꯃ ꯁꯦꯝꯒꯠꯂꯛꯂꯤ꯫ ꯍꯧꯈꯤꯕ ꯆꯍꯤ ꯈꯔ ꯑꯁꯤꯗ ꯑꯟꯑꯣꯊꯣꯔꯥꯏꯖ ꯑꯣꯏꯕ ꯃꯑꯣꯡꯗ ꯀꯨꯀꯤꯁꯤꯡꯒꯤ ꯈꯨꯜ ꯃꯁꯤꯡ 2500 ꯔꯣꯝ ꯍꯦꯟꯒꯠꯂꯛꯂꯤ ꯍꯥꯏꯅ ꯄꯥꯅꯔꯤ꯫ ꯂꯣꯏꯅ ꯂꯣꯏꯅꯅ ꯌꯦꯜꯍꯧ ꯐꯨꯔꯨꯞꯁꯤꯡꯒꯤ ꯈꯣꯡꯗꯥꯐꯝ ꯃꯥꯡꯁꯤꯜꯂꯛꯂꯤꯕ ꯑꯁꯤꯗꯒꯤ ꯌꯦꯜꯍꯧꯃꯤꯁꯤꯡ ꯄꯨꯟꯁꯤꯟꯅꯗꯨꯅ ꯁꯤꯡꯅꯔꯛꯂꯤꯕꯁꯤꯡ ꯑꯁꯤ ꯊꯦꯡꯅꯃꯤꯟꯅꯁꯤ ꯍꯥꯏꯅ ꯃꯤꯇꯩ ꯃꯩꯇꯩ ꯇ꯭ꯔꯥꯏꯕ ꯌꯨꯅꯤꯌꯟꯒꯤ ꯃꯥꯏꯀꯩꯗꯒꯤ ꯐꯣꯡꯗꯣꯔꯛꯂꯤ꯫ ꯍꯣꯁꯄꯤꯇꯥꯜ ꯂꯤꯡꯈꯠꯂꯤꯕ ꯑꯁꯤ ꯃꯤꯑꯣꯏꯕꯒꯤ ꯊꯋꯥꯏ ꯀꯟꯅꯕ ꯍꯣꯠꯅꯕꯤꯌꯨ, ꯁꯦꯜ ꯇꯥꯟꯕꯒꯤ ꯃꯑꯣꯡꯗ ꯑꯅꯥꯕꯁꯤꯡ ꯐꯥꯖꯤꯟꯗꯨꯅ ꯊꯝꯕꯤꯒꯅꯨ ꯍꯥꯏꯅ ꯁꯥꯡꯅꯥꯏꯗꯔ ꯇꯣꯟꯇꯥꯡꯅ ꯐꯣꯡꯗꯣꯛꯈ꯭ꯔꯦ꯫ ꯏꯃꯥ ꯍꯣꯁꯄꯤꯇꯥꯜ ꯃꯦꯅꯦꯖꯃꯦꯟꯠ ꯇꯤꯝ ꯀꯛꯆꯤꯡꯅ ꯍꯣꯁꯄꯤꯇꯥꯜ ꯂꯤꯡꯈꯠꯈꯤꯕ ꯑꯁꯤ ꯃꯤꯑꯣꯏꯕꯒꯤ ꯊꯋꯥꯏ ꯀꯟꯅꯕ ꯍꯣꯠꯅꯕꯤꯌꯨ, ꯁꯦꯜ ꯇꯥꯟꯕꯒꯤ ꯃꯑꯣꯡꯗ ꯑꯅꯥꯕꯁꯤꯡꯕꯨ ꯐꯥꯖꯤꯟꯗꯨꯅ ꯊꯝꯕꯤꯔꯒ ꯊꯋꯥꯏ ꯃꯥꯡꯍꯟꯕꯤꯒꯅꯨ ꯍꯥꯏꯅ ꯀꯛꯆꯤꯡ ꯂꯝꯈꯥꯏ ꯃꯅꯥꯛꯇ ꯂꯩꯕ ꯈꯥꯡꯁꯤꯝ ꯈꯨꯜꯗꯒꯤ ꯁꯥꯡꯅꯥꯏꯗꯔ ꯇꯣꯟꯇꯥꯡꯅ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯅ ꯐꯣꯡꯗꯣꯛꯈꯤꯕꯗ, ꯆꯠꯂꯤꯕ ꯊꯥ ꯑꯁꯤꯒꯤ 23ꯒꯤ ꯅꯨꯃꯤꯗꯥꯡ ꯄꯨꯡ 10 10:30 ꯇꯥꯕ ꯃꯇꯝꯗ ꯃꯍꯥꯛꯀꯤ ꯃꯄꯨꯔꯣꯏꯕ ꯈꯥꯝꯔꯥꯟꯁꯦꯜ ꯇꯣꯟꯇꯥꯡ, ꯆꯍꯤ 65, ꯊꯕꯥꯛ ꯅꯥꯔꯛꯄꯗꯒꯤ ꯀꯛꯆꯤꯡ ꯀꯩꯊꯦꯜꯗ ꯂꯩꯕ ꯏꯃꯥ ꯍꯣꯁꯄꯤꯇꯥꯜꯗ ꯈꯨꯗꯛꯇ ꯄꯨꯈꯠꯈꯤ꯫ ꯃꯐꯝ ꯑꯗꯨ ꯌꯧꯕꯒ ꯃꯔꯤ ꯂꯩꯅꯕ ꯗꯣꯛꯇꯔ ECGꯅꯆꯤꯡꯕ ꯇꯦꯁ ꯀꯌꯥ ꯇꯧꯈꯤ꯫ ꯍꯥꯔꯠ ꯑꯦꯇꯦꯛ ꯇꯧꯕꯅꯤ ꯍꯥꯏꯅ ꯈꯪꯈꯤ꯫ ꯑꯍꯤꯡ ꯆꯨꯞꯄ ꯑꯃ ꯍꯣꯁꯄꯤꯇꯥꯜꯒꯤ ꯗꯣꯛꯇꯔꯅ ꯇ꯭ꯔꯤꯠꯃꯦꯟꯠ ꯇꯧꯔꯤꯕꯅꯤ ꯍꯥꯏꯗꯨꯅ ꯑꯗꯨꯝ ꯂꯩꯈꯤ꯫ ꯃꯊꯪ ꯅꯣꯡꯉꯥꯟꯕ ꯅꯨꯃꯤꯠꯇ ꯑꯅꯥꯕꯒꯤ ꯐꯤꯕꯝ ꯑꯗꯨꯗ ꯑꯇꯣꯞꯄ ꯏꯝꯐꯥꯜꯒꯤ ꯍꯣꯁꯄꯤꯇꯥꯜ ꯑꯃꯗ ꯄꯨꯔꯒꯦ ꯍꯥꯏꯖꯈꯤ꯫ ꯑꯗꯨꯃꯛꯄꯨ ꯃꯈꯣꯏꯅ ꯇꯦꯁ ꯇꯧꯒꯗꯕ ꯌꯥꯝꯅ ꯋꯥꯠꯂꯤ ꯍꯥꯏꯅ ꯇꯦꯁ ꯃꯊꯪ ꯃꯊꯪ ꯇꯧꯗꯨꯅ ꯑꯗꯨꯝ ꯂꯩꯍꯟꯈꯤ꯫ ꯏꯃꯨꯡꯒꯤ ꯀꯥꯡꯕꯨꯅ ꯍꯥꯏꯃꯟꯕꯗꯒꯤ ꯑꯌꯨꯛ ꯄꯨꯡ 8 ꯍꯦꯜꯂꯛꯄꯗ ꯑꯅꯥꯕ ꯑꯗꯨ ꯏꯝꯐꯥꯜꯒꯤ ꯂꯥꯡꯒꯣꯜꯗ ꯂꯩꯕ ꯁꯤꯖ ꯍꯣꯁꯄꯤꯇꯥꯜꯗ ꯄꯨꯈꯠꯂꯛꯈꯤ꯫ ꯑꯗꯨꯕꯨ ꯂꯥꯏꯕꯛ ꯊꯤꯕꯗꯤ ꯄꯨꯡ ꯈꯔ ꯂꯥꯌꯦꯡ ꯆꯠꯊꯔꯕ ꯃꯇꯨꯡ ꯀꯟꯅ ꯉꯝꯗꯅ ꯂꯩꯈꯤꯗ꯭ꯔꯦ ꯍꯥꯏꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯏꯃꯥ ꯍꯣꯁꯄꯤꯇꯥꯜ ꯑꯁꯤꯗ ꯃꯇꯤꯛ ꯆꯥꯕ ꯈꯨꯠꯂꯥꯏꯁꯨ ꯂꯩꯇꯕ, ꯍꯥꯔꯠ ꯑꯦꯇꯦꯛꯀꯤ ꯆꯞ ꯆꯥꯕ ꯇ꯭ꯔꯤꯠꯃꯦꯟꯠꯁꯨ ꯂꯩꯇꯕ, ꯃꯈꯣꯏꯅ ꯍꯥꯔꯠ ꯑꯦꯇꯦꯛ ꯇꯧꯕꯗꯒꯤ ꯀꯟꯅꯕ ꯍꯣꯠꯅꯒꯅꯤ ꯍꯥꯏꯗꯨꯅ ꯁꯦꯜ ꯂꯧꯍꯧꯗꯕ ꯌꯥꯗꯦ ꯃꯇꯥꯒꯨꯝ ꯑꯁꯨꯝ ꯐꯥꯖꯤꯟꯗꯨꯅ ꯊꯝꯕꯤꯔꯒ ꯇꯦꯁ ꯇꯧꯔꯤꯕꯅꯤ, ꯇ꯭ꯔꯤꯠꯃꯦꯟꯠ ꯄꯤꯔꯤꯕꯅꯤ ꯍꯥꯏꯗꯨꯅ ꯂꯩꯍꯟꯕ꯭ꯔꯥ ꯍꯥꯏꯕ ꯑꯁꯤ ꯆꯤꯡꯅꯗꯕ ꯉꯝꯗꯦ꯫ ꯊꯧꯑꯣꯡ ꯑꯁꯤ ꯏꯃꯥ ꯍꯣꯁꯄꯤꯇꯥꯜ ꯃꯦꯅꯦꯖꯃꯦꯟꯠ ꯇꯤꯝꯅ ꯑꯅꯥꯕ ꯑꯃ ꯂꯥꯛꯂꯕꯗꯤ ꯑꯅꯥꯕ ꯑꯗꯨꯗꯒꯤ ꯁꯦꯜ ꯇꯥꯜꯍꯧꯗꯕ ꯌꯥꯗꯦ ꯍꯥꯏꯅ ꯃꯈꯣꯏꯒꯤ ꯗꯣꯛꯇꯔ ꯑꯃꯗꯤ ꯁ꯭ꯇꯥꯐꯁꯤꯡꯗ ꯑꯅꯥꯕꯁꯤꯡ ꯐꯥꯖꯤꯟꯗꯨꯅ ꯊꯝꯕ ꯃꯥꯟꯕꯒꯤ ꯊꯧꯑꯣꯡ ꯀꯌꯥ ꯆꯠꯊꯔꯕ꯭ꯔꯥ ꯍꯥꯏꯅꯁꯨ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯏꯃꯥ ꯍꯣꯁꯄꯤꯇꯥꯜꯅ ꯃꯍꯥꯛꯀꯤ ꯃꯄꯨꯔꯣꯏꯕꯗ ꯆꯠꯊꯈꯤꯕ ꯑꯅꯥ ꯂꯥꯌꯦꯡꯒꯤ ꯊꯧꯑꯣꯡ ꯑꯁꯤ ꯃꯤ ꯀꯟꯅꯕ ꯅꯠꯇꯦ, ꯃꯈꯣꯏꯒꯤ ꯁꯦꯟꯗꯥꯟ ꯂꯝꯕꯤ ꯆꯠꯊꯅꯕ ꯍꯣꯁꯄꯤꯇꯥꯜ ꯂꯤꯡꯕꯅꯤ ꯍꯥꯏꯅ ꯂꯧꯏ꯫ ꯂꯥꯏꯕꯛ ꯊꯤꯕꯗꯤ ꯍꯥꯔꯠ ꯑꯦꯇꯦꯛ ꯇꯧꯔꯤꯕ ꯃꯍꯥꯛꯀꯤ ꯃꯄꯨꯔꯣꯏꯕ ꯊꯋꯥꯏ ꯀꯟꯕ ꯌꯥꯕꯒꯤ ꯃꯇꯝ ꯐꯖꯅ ꯐꯪꯈꯤ, ꯑꯗꯨꯕꯨ ꯏꯃꯥ ꯍꯣꯁꯄꯤꯇꯥꯜꯅ ꯃꯇꯝ ꯑꯗꯨ ꯃꯥꯡꯍꯟꯕꯤꯕꯗꯒꯤ ꯑꯩꯒꯤ ꯏꯄꯨꯔꯣꯏꯕ ꯂꯩꯈꯤꯗꯕꯅꯤ꯫ ꯑꯁꯤꯒꯨꯝꯕ ꯂꯥꯏꯕꯛ ꯊꯤꯕ ꯊꯧꯗꯣꯛ ꯑꯃ ꯑꯃꯨꯛ ꯍꯟꯅ ꯊꯣꯔꯛꯇꯅꯕ ꯑꯅꯥꯕꯁꯤꯡ ꯐꯥꯖꯤꯟꯗꯨꯅ ꯁꯦꯟꯗꯥꯟꯐꯝ ꯑꯣꯏꯅ ꯎꯕꯤꯒꯅꯨ꯫ ꯑꯅꯥꯕꯒꯤ ꯂꯥꯏꯑꯣꯡꯒꯤ ꯃꯇꯨꯡ ꯏꯟꯅ ꯆꯥꯅꯕ ꯇ꯭ꯔꯤꯠꯃꯦꯟꯠ ꯐꯖꯅ ꯇꯧꯕꯤꯗꯨꯅ ꯃꯤꯑꯣꯏꯕꯒꯤ ꯄꯨꯟꯁꯤ ꯀꯟꯕꯤꯌꯨ꯫ ꯃꯤꯑꯣꯏꯕꯒꯤ ꯄꯨꯟꯁꯤ ꯀꯟꯕ ꯍꯥꯏꯕꯁꯤꯅ ꯑꯍꯥꯟꯕ ꯄꯥꯟꯗꯝ ꯑꯣꯏꯕꯤꯌꯨ꯫ ꯁꯦꯜꯗꯤ ꯑꯗꯨꯝ ꯂꯥꯛꯆꯒꯅꯤ ꯍꯥꯏꯅꯁꯨ ꯃꯅꯤꯄꯨꯔꯗ ꯂꯩꯔꯤꯕ ꯍꯣꯁꯄꯤꯇꯥꯜꯁꯤꯡꯗ ꯃꯍꯥꯛꯀꯤ ꯃꯥꯏꯀꯩꯗꯒꯤ ꯑꯥꯄꯤꯜ ꯇꯧꯔꯛꯂꯤ꯫ ꯑꯔꯥꯀꯥꯟ ꯑꯥꯔꯃꯤꯒꯤ ꯀꯤꯌꯣꯛꯐꯤꯌꯨ ꯃꯅꯥꯛꯇ ꯃ꯭ꯌꯥꯟꯃꯥꯔ ꯖꯨꯟꯇꯥꯒꯤ ꯖꯦꯅꯔꯦꯜ ꯍꯥꯠꯈ꯭ꯔꯦ꯫ ꯃ꯭ꯌꯥꯟꯃꯥꯔꯒꯤ ꯔꯥꯈꯤꯟ ꯁ꯭ꯇꯦꯠꯇ ꯂꯩꯔꯤꯕ ꯀꯤꯌꯣꯛꯐꯤꯌꯨ ꯍꯤꯗꯥꯡꯐꯝ ꯃꯅꯥꯛꯇ ꯑꯔꯥꯀꯥꯟ ꯑꯥꯔꯃꯤ ꯑꯃꯁꯨꯡ ꯖꯨꯟꯇꯥ ꯂꯥꯟꯃꯤꯁꯤꯡꯒ ꯅꯣꯡꯃꯩ ꯀꯥꯞꯅꯕꯗ ꯖꯨꯟꯇꯥꯒꯤ ꯕ꯭ꯔꯤꯒꯦꯗꯤꯌꯔ ꯖꯦꯅꯔꯦꯜ ꯀꯣ ꯃꯤꯌꯣ ꯑꯣꯡ ꯀꯥꯞꯇꯨꯅ ꯍꯥꯠꯈ꯭ꯔꯦ꯫ ꯆꯌꯣꯜ ꯑꯁꯤꯗ ꯃ꯭ꯌꯥꯟꯃꯥꯔꯒꯤ ꯃꯥꯏꯀꯩꯗꯒꯤ ꯆꯥꯏꯅꯥꯒꯤ ꯏꯟꯚꯦꯁꯠꯃꯦꯟꯠ ꯇꯧꯐꯝ ꯑꯃ ꯑꯣꯏꯔꯤꯕ ꯀꯤꯌꯣꯛꯐꯤꯌꯨꯗ ꯑꯔꯥꯀꯥꯟ ꯑꯥꯔꯃꯤꯅ ꯆꯪꯁꯤꯟꯗꯨꯅ ꯈꯨꯠꯊꯣꯛꯅꯕꯒꯤ ꯊꯕꯛ ꯑꯗꯨ ꯆꯠꯊꯔꯛꯄꯅꯤ꯫ ꯔꯦꯕꯦꯜ ꯒ꯭ꯔꯨꯞ ꯑꯁꯤꯅ ꯃꯐꯝ ꯑꯗꯨꯗ ꯂꯩꯕ ꯖꯨꯟꯇꯥꯒꯤ ꯕꯦꯇꯥꯂꯤꯌꯟ ꯍꯦꯗꯀ꯭ꯋꯥꯔꯇꯔ ꯀꯌꯥ ꯑꯃ ꯂꯧꯁꯤꯟꯕ ꯉꯝꯈꯤ꯫ ꯃꯈꯣꯏꯅ ꯆꯌꯣꯜ ꯑꯁꯤ ꯍꯧꯔꯛꯄꯗ ꯖꯨꯟꯇꯥ ꯂꯩꯉꯥꯛꯀꯤ 11ꯁꯨꯕ ꯗꯤꯕꯤꯖꯟꯒꯤ ꯁ꯭ꯇ꯭ꯔꯦꯇꯦꯖꯤꯁ ꯑꯣꯏꯔꯤꯕ ꯕ꯭ꯔꯤꯒꯦꯗꯤꯌꯔ ꯖꯦꯅꯔꯦꯜ ꯀꯤꯌꯣ ꯃꯤꯌꯣ ꯑꯣꯡ ꯑꯃꯗꯤ ꯑꯥꯔꯃꯤ ꯀꯦꯞꯇꯦꯟ ꯑꯃꯒ ꯂꯣꯏꯅꯅ ꯍꯥꯠꯄ ꯉꯝꯈꯤꯕꯅꯤ꯫ ꯃꯐꯝ ꯑꯗꯨꯗ ꯆꯥꯏꯅꯥꯒꯤ ꯄ꯭ꯔꯥꯏꯚꯦꯠ ꯁꯦꯀ꯭ꯌꯨꯔꯤꯇꯤ ꯒ꯭ꯔꯨꯞꯁꯤꯡ ꯃꯈꯣꯏꯒꯤ ꯂꯩꯕꯥꯛꯅ ꯄꯥꯏꯈꯠꯂꯛꯂꯤꯕ ꯕꯦꯜꯠ ꯑꯦꯟ ꯔꯣꯗ ꯏꯅꯤꯁꯤꯌꯦꯇꯤꯚꯀꯤ ꯏꯟꯚꯦꯁꯠꯃꯦꯟꯠꯁꯤꯡ ꯑꯗꯨꯕꯨ ꯉꯥꯛ ꯁꯦꯜꯂꯤꯕꯅꯤ꯫ ꯃꯗꯨꯗ ꯅꯠꯇꯅ ꯃꯈꯣꯏꯅ ꯖꯨꯟꯇꯥ ꯂꯩꯉꯥꯛꯇ ꯑꯔꯥꯀꯥꯟ ꯑꯥꯔꯃꯤꯒꯤ ꯃꯊꯛꯇ ꯂꯥꯟꯗꯥꯕ ꯉꯝꯅꯕ ꯗ꯭ꯔꯣꯟ ꯑꯦꯇꯦꯛꯁꯤꯡ ꯆꯠꯊꯕꯗ ꯆꯥꯎꯅ ꯃꯇꯦꯡ ꯄꯥꯡꯂꯤ꯫ ꯆꯍꯤ ꯑꯁꯤꯒꯤ ꯐꯦꯕ꯭ꯔꯨꯋꯥꯔꯤ ꯊꯥꯗ ꯖꯨꯟꯇꯥ ꯂꯩꯉꯥꯛꯅ ꯄ꯭ꯔꯥꯏꯚꯦꯠ ꯁꯦꯀ꯭ꯌꯨꯔꯤꯇꯤ ꯁꯥꯔꯚꯤꯁ ꯂꯣ ꯍꯥꯏꯅ ꯑꯅꯧꯕ ꯀꯥꯡꯂꯣꯟ ꯑꯃ ꯄꯨꯊꯣꯛꯇꯨꯅ ꯆꯥꯏꯅꯥꯅ ꯂꯧꯈꯠꯂꯤꯕ ꯇꯣꯉꯥꯟ ꯇꯣꯉꯥꯟꯕ ꯄ꯭ꯔꯣꯖꯦꯛꯁꯤꯡ ꯑꯗꯨ ꯉꯥꯛ ꯁꯦꯟꯅꯕ ꯃꯈꯣꯏꯒꯤ ꯂꯩꯕꯥꯛꯇꯒꯤ ꯁꯦꯀ꯭ꯌꯨꯔꯤꯇꯤ ꯄꯥꯔꯁꯅꯦꯜꯁꯤꯡ ꯃꯐꯝ ꯑꯗꯨꯗ ꯊꯕꯛ ꯇꯧꯕ ꯌꯥꯍꯜꯂꯤꯕꯅꯤ꯫ ꯑꯔꯥꯀꯥꯟ ꯑꯥꯔꯃꯤꯅ ꯔꯥꯈꯥꯏꯟ ꯁ꯭ꯇꯦꯠꯀꯤ ꯑꯄꯨꯟꯕ ꯇꯥꯎꯟꯁꯤꯞ 17 ꯂꯩꯕꯒꯤ ꯃꯅꯨꯡꯗ 14ꯗꯤ ꯖꯨꯟꯇꯥ ꯂꯩꯉꯥꯛꯇꯒꯤ ꯂꯧꯊꯣꯛꯄ ꯉꯝꯂꯕꯅꯤ꯫ ꯃꯈꯥ ꯇꯥꯅ ꯂꯧꯊꯣꯛꯅꯕꯁꯨ ꯍꯣꯠꯅꯔꯤꯕꯅꯤ ꯍꯥꯏꯔꯤ꯫